ꯍꯩꯅꯥ ꯊꯣꯡꯕ ꯑꯃ ꯂꯩꯖꯔꯦ, ꯉꯥ ꯃꯆꯥꯒ ꯈꯥꯖꯤꯡ ꯕꯣꯔꯥ ꯑꯃ ꯂꯩꯖꯔꯦ, ꯕꯦꯔꯤ ꯑꯃꯦꯠꯄꯤ ꯑꯃ ꯂꯩꯖꯔꯦ꯫ ꯑꯗꯣ ꯃꯌꯥꯝ ꯑꯩ ꯆꯥꯕ ꯍꯧꯖꯔꯦ꯫ ꯃꯌꯥꯝ ꯄꯨꯝꯅꯃꯛ ꯈꯨꯔꯨꯝꯖꯔꯤ꯫ ꯑꯗꯣ ꯉꯁꯤꯒꯤ ꯃꯨꯛꯕꯥꯡꯁꯤꯗꯤ ꯍꯩꯅꯥ ꯊꯣꯡꯕ ꯑꯃ ꯂꯩꯖꯔꯦ, ꯉꯥ ꯃꯆꯥꯒ ꯈꯥꯖꯤꯡ ꯕꯣꯔꯥ ꯑꯃ ꯂꯩꯖꯔꯦ, ꯕꯦꯔꯤ ꯑꯃꯦꯠꯄꯤ ꯑꯃ ꯂꯩꯖꯔꯦ꯫ ꯑꯗꯣ ꯃꯌꯥꯝꯒꯤ ꯍꯤꯟꯖꯥꯡꯁꯤꯗꯤ ꯍꯩꯅꯥ ꯊꯣꯡꯕꯗꯒꯤ ꯑꯣꯏꯅ ꯆꯥꯖꯔꯛꯑꯒꯦ꯫ ꯅꯨꯡꯁꯥ ꯁꯥꯕꯅꯤꯅꯅꯦ ꯑꯁꯤꯟꯕꯁꯤꯅ ꯍꯥꯎꯔꯦꯕ꯫ ꯍꯥꯎꯔꯦ ꯕꯦꯔꯤ ꯑꯃꯦꯠꯄꯤꯁꯤꯗꯤ꯫ ꯐꯖꯅ ꯍꯥꯎꯔꯦ ꯕꯦꯔꯤ ꯑꯃꯦꯠꯄꯤꯁꯦ꯫ ꯏꯔꯣꯟꯕꯁꯦ ꯐꯨꯠꯄꯒꯤ ꯃꯍꯥꯎꯒ ꯑꯗꯨꯒꯩꯗꯤ ꯉꯥꯟꯕꯒꯤ ꯃꯍꯥꯎꯅ ꯍꯦꯜꯂꯦꯕ ꯏꯔꯣꯟꯕꯗ꯫
ꯅꯨꯡꯁꯥ ꯁꯥꯕꯁꯤꯒꯗꯤ ꯍꯩꯅꯥꯒꯨꯝꯕ ꯁꯧꯒ꯭ꯔꯤꯒꯨꯝꯕꯅ ꯍꯥꯎꯔꯦ ꯏꯔꯣꯟꯕꯒꯨꯝꯕꯅ hena mai ji khwa masih khajing bola jadi khwa ni me ꯑꯗꯣ ꯃꯌꯥꯝ ꯃꯇꯥꯡꯁꯤꯗ ꯚꯤꯗꯤꯑꯣꯁꯦ ꯁ꯭ꯋꯥꯏꯁꯤꯗ ꯂꯣꯏꯁꯤꯟꯖꯔꯒꯦ ꯅꯧꯅ ꯌꯦꯡꯕꯤꯁꯤꯅ ꯑꯣꯏꯕ ꯇꯥꯔꯒꯅ ꯂꯥꯏꯛ ꯁꯤꯌꯔ ꯁꯕꯁꯀ꯭ꯔꯥꯏꯕ ꯇꯧꯁꯟꯕꯤꯔꯝꯃꯣ ꯉꯁꯤꯒꯤꯗꯤ ꯕꯥꯏ ꯕꯥꯏ